ꯑꯁꯨꯝꯅ ꯅꯨꯃꯤꯠ ꯑꯗꯨ ꯍꯧꯔꯝꯃꯤ꯫ ꯃꯇꯝ ꯑꯁꯤꯁꯨ ꯃꯤꯑꯣꯏꯕ ꯑꯩꯈꯣꯏꯒꯨꯝꯅ ꯆꯥꯎꯕ ꯍꯦꯟꯕꯒꯨꯝ ꯃꯇꯝꯁꯨ ꯑꯁꯨꯝ ꯑꯁꯨꯝ ꯍꯧꯈꯤꯔꯝꯃꯤ꯫ ꯑꯁꯨꯝꯅ ꯆꯌꯣꯜ 4ꯃꯨꯛ ꯍꯧꯈꯤ꯫ ꯁꯅꯥꯊꯣꯏꯁꯨ ꯃꯌꯨꯝꯗ ꯊꯣꯛꯂꯝꯃꯤ꯫ ꯃꯦꯝꯃ, ꯏꯕꯦꯝꯃ, ꯁꯪꯒꯣꯝꯁꯦ ꯊꯛꯑꯣꯁꯦ, ꯋꯥꯔꯝꯃꯅꯤ꯫ ꯁꯅꯥꯊꯣꯏ, ꯏꯃꯥ, ꯑꯩ ꯀꯩꯝ ꯊꯛꯅꯤꯡꯗꯤꯌꯦ꯫ ꯑꯗꯣ ꯏꯃꯥ, ꯍꯌꯦꯡꯗꯒꯤ ꯀꯣꯂꯦꯖ ꯆꯠꯀꯦꯀꯣ, ꯏꯊꯟꯇ꯫ ꯃꯦꯝꯃ ꯃꯆꯥꯅ ꯍꯔꯥꯎꯅ ꯂꯩꯕꯗꯨ ꯎꯔꯒ ꯃꯦꯝꯃꯁꯨ ꯍꯔꯥꯎꯖꯔꯝꯃꯤ꯫ ꯃꯦꯝꯃ, ꯍꯣꯏꯅꯦ, ꯍꯣꯏꯅꯦ, ꯑꯗꯣ ꯀꯣꯂꯦꯖꯄꯨꯗꯤ ꯆꯠꯂꯣ ꯌꯥꯔꯦꯅꯦ꯫ ꯑꯗꯣ ꯏꯃꯥꯅ ꯊꯤꯟꯕꯤꯒꯦ ꯍꯥꯏꯕ꯫ ꯁꯅꯥꯊꯣꯏ, ꯏꯃꯥ, ꯑꯩ ꯐꯔꯁꯤꯗꯤ꯫ ꯑꯩ ꯀꯩꯁꯨ ꯇꯧꯗ꯭ꯔꯦ ꯍꯥꯏꯕ꯫ ꯑꯩ ꯆꯠꯄ ꯐꯖꯅ ꯉꯝꯃꯁꯤꯗꯤ꯫ ꯀꯩꯁꯨ ꯇꯧꯔꯣꯏ ꯍꯥꯏꯕ, ꯏꯃꯥ꯫ ꯏꯕꯣꯆꯧꯁꯨ ꯆꯪꯂꯛꯏ꯫ ꯏꯕꯣꯆꯧ, ꯅꯃꯥ ꯅꯆꯥ ꯀꯔꯤ ꯋꯥꯔꯤ ꯁꯥꯟꯅꯔꯝꯃꯤꯅꯣꯅꯦ? ꯌꯥꯝ ꯅꯨꯡꯉꯥꯏꯕ ꯃꯥꯜꯂꯤꯗ꯫ ꯃꯦꯝꯃ, ꯅꯆꯥꯅꯨꯄꯤꯁꯦ ꯍꯌꯦꯡꯗꯒꯤ ꯀꯣꯂꯦꯖ ꯆꯠꯀꯦꯌꯦ, ꯃꯊꯟꯇ꯫ ꯑꯗꯨꯗ ꯏꯃꯥ ꯊꯤꯟꯕꯤꯒꯦꯅ ꯍꯥꯏꯔꯝꯃꯤꯕ꯫ ꯏꯕꯣꯆꯧ, ꯑꯣ, ꯏꯕꯦꯝꯃ, ꯅꯃꯥꯅ ꯊꯤꯜꯍꯜꯂꯨꯀꯣ, ꯅꯪ ꯐꯖꯅꯁꯨ ꯐꯠꯇ꯭ꯔꯤꯕꯅꯤꯅ꯫ ꯁꯅꯥꯊꯣꯏ, ꯍꯣꯏ ꯄꯥꯕꯨꯡ꯫ ꯑꯁꯣꯝꯗꯅ ꯇꯝꯐꯥ ꯀꯣꯂꯦꯖ ꯍꯜꯂꯛꯂꯝꯃꯤ꯫ ꯑꯗꯨꯒ ꯃꯕꯨꯡꯒꯤ ꯃꯅꯥꯛꯇ ꯂꯥꯛꯏ꯫ ꯆꯤꯡꯂꯦꯟ ꯐꯤꯚꯔ ꯇꯧꯔꯝꯃꯤ꯫ ꯇꯝꯐꯥ, ꯀꯩꯅꯣ ꯇꯧꯔꯝꯃꯤꯁꯤꯅ? ꯃꯥꯒꯤ ꯄꯥꯎ ꯅꯨꯡꯉꯥꯏꯕ ꯄꯨꯔꯛꯑꯒ ꯃꯥꯅ ꯇꯧꯔꯝꯃꯤꯁꯤꯕꯨ ꯀꯩꯅꯣ? ꯇꯥꯃꯣ! ꯇꯥꯃꯣ! ꯀꯩꯗꯧꯔꯒꯦ? ꯅꯁꯥ ꯉꯝꯗ꯭ꯔꯕꯣ? ꯆꯤꯡꯂꯦꯟ, ꯏꯁꯥ ꯉꯝꯗꯕꯒꯤ ꯅꯠꯇ꯭ꯔꯣ ꯁꯨꯃꯥꯏꯅ ꯂꯩꯔꯤꯁꯦ? ꯉꯝꯃꯒ ꯁꯨꯃꯥꯏꯅ ꯂꯩꯒꯗ꯭ꯔꯣ? ꯇꯝꯐꯥ, ꯑꯗꯨꯗꯤ ꯇꯥꯃꯣ ꯍꯌꯦꯡꯁꯨ ꯀꯣꯂꯦꯖ ꯆꯠꯂꯔꯣꯏ ꯑꯗꯨꯗꯤ? ꯆꯤꯡꯂꯦꯟ, ꯀꯃꯥꯏꯅ ꯆꯠꯇꯣꯏꯅꯣ ꯀꯣꯂꯦꯖ? ꯉꯝꯗ꯭ꯔꯒ? ꯅꯪꯅ ꯍꯥꯏꯗꯣꯏꯗꯣ ꯍꯥꯏꯔꯣ꯫ ꯑꯗꯨꯒ ꯊꯨꯅ ꯂꯦꯡꯈ꯭ꯔꯣ꯫ ꯇꯝꯐꯥ, ꯍꯣꯏꯅꯦ, ꯍꯣꯏꯅꯦ꯫ ꯅꯪꯒꯤ ꯀꯥꯁꯤꯗ ꯑꯩ ꯌꯥꯝ ꯂꯩꯅꯤꯡꯗꯦꯅꯦ꯫ ꯑꯗꯨ ꯇꯥꯃꯣ, ꯅꯪ ꯑꯁꯦꯡꯕ ꯍꯌꯦꯡ ꯀꯣꯂꯦꯖ ꯆꯠꯂꯔꯣꯏꯀꯣ? ꯆꯤꯡꯂꯦꯟ, ꯃꯁꯤ ꯑꯉꯥꯡꯁꯦ ꯑꯣꯟꯊꯣꯛꯅꯁꯨ ꯉꯥꯡꯈ꯭ꯔꯦꯗ꯫ ꯆꯠꯂꯔꯣꯏꯗꯤ ꯆꯠꯂꯔꯣꯏ꯫" ꯇꯝꯐꯥ, "ꯑꯣ, ꯑꯗꯨꯗꯤ ꯍꯌꯦꯡ ꯁꯅꯥꯊꯣꯏ ꯀꯣꯂꯦꯖ ꯂꯥꯛꯇꯣꯏꯁꯤꯗꯤ ꯅꯨꯡꯉꯥꯏꯔꯦꯗ꯫" ꯆꯤꯡꯂꯦꯟ ꯍꯤꯞꯂꯝꯕꯗꯒꯤ ꯐꯨꯛ ꯂꯥꯎꯅ ꯍꯧꯒꯠꯂꯛꯏ꯫ "ꯀꯩꯕꯥ? ꯍꯌꯦꯡ ꯁꯅꯥꯊꯣꯏ ꯀꯣꯂꯦꯖ ꯂꯥꯛꯀꯅꯤꯕ? ꯑꯗꯨꯒ ꯉꯁꯥꯏꯅ ꯍꯥꯏꯕ ꯀꯩꯗꯧꯒꯦꯕ? ꯋꯥꯊꯤ ꯋꯥꯔꯦꯝ ꯉꯥꯡꯗꯨꯅ ꯂꯩꯌꯦꯕ꯫" ꯇꯝꯐꯥ, "ꯏꯁ, ꯍꯧꯖꯤꯛꯇ ꯅꯠꯇ꯭ꯔꯣ ꯅꯁꯥ ꯉꯝꯗꯦꯅ ꯍꯤꯞꯄꯤꯗꯣ? ꯐꯔꯦ ꯐꯔꯦ, ꯍꯌꯦꯡ ꯀꯣꯂꯦꯖ ꯆꯠꯂꯔꯣꯏ ꯍꯥꯏꯕ ꯅꯠꯇ꯭ꯔꯣ? ꯐꯔꯦ ꯐꯔꯦ꯫" ꯆꯤꯡꯂꯦꯟ, "ꯇꯝꯐꯥ, ꯅꯪ ꯀꯔꯟ ꯇꯥꯖꯅꯨ꯫ ꯑꯩ ꯉꯝꯗ꯭ꯔꯁꯨ ꯉꯝꯗꯅ ꯑꯩ ꯁꯣꯏꯗꯅ ꯆꯠꯀꯅꯤ꯫" ꯇꯝꯐꯥ, "ꯋꯥꯎ, ꯅꯪꯒꯤ ꯗꯥꯏꯂꯣꯛꯁꯤꯗꯤ꯫ ꯌꯥꯔꯦ, ꯅꯁꯥ ꯉꯝꯗ꯭ꯔꯦ, ꯆꯠꯂꯨꯔꯅꯨ꯫" ꯆꯤꯡꯂꯦꯟ, "ꯑꯉꯥꯡꯅ ꯆꯩ ꯆꯥꯅꯤ꯫" ꯇꯝꯐꯥ, "ꯑꯗꯨꯗꯤ ꯑꯩ ꯑꯃꯨꯛ ꯂꯦꯡꯊꯣꯛꯆꯈ꯭ꯔꯒꯦ," ꯍꯥꯏꯔꯒ ꯊꯣꯛꯈꯤ꯫ ꯆꯤꯡꯂꯦꯟ, "ꯑꯩ ꯍꯌꯦꯡ ꯀꯣꯂꯦꯖ ꯆꯠꯇꯕ ꯌꯥꯗꯕꯅꯤ꯫" ꯃꯤꯀꯨꯞꯁꯤꯅꯤꯀꯣ ꯑꯩꯅ ꯈꯧꯔꯥꯡꯅ ꯉꯥꯏꯖꯔꯛꯄꯗꯣ꯫ ꯑꯩ ꯐꯅꯕ ꯍꯣꯠꯅꯗꯕ ꯌꯥꯗꯦ꯫ ꯑꯁꯨꯝꯅ ꯅꯨꯃꯤꯠ ꯑꯗꯨ ꯍꯧꯈꯤꯔꯝꯃꯤ꯫ ꯁꯅꯥꯊꯣꯏ, "ꯏꯃꯥ, ꯆꯥꯛ ꯊꯣꯡꯉꯕꯣ?" ꯃꯦꯝꯃ, "ꯊꯣꯡꯉꯦ, ꯊꯣꯡꯉꯦ꯫ ꯏꯆꯥꯕꯨ ꯂꯣꯏꯁꯤꯜꯂꯕꯣ?" ꯁꯅꯥꯊꯣꯏ, "ꯍꯣꯏ, ꯏꯃꯥ꯫" ꯃꯦꯝꯃ, "ꯑꯗꯨꯗꯤ ꯏꯃꯥꯁꯨ ꯆꯥꯛꯁꯦ ꯂꯣꯏꯁꯤꯟꯕꯤꯔꯛꯑꯒꯦ꯫" ꯑꯁꯣꯝꯗꯅ ꯆꯤꯡꯂꯦꯟ ꯈꯔꯗꯤ ꯐꯔꯗꯨꯅ ꯂꯣꯏꯁꯤꯜꯂꯝꯃꯤ꯫ ꯑꯗꯨꯕꯨ ꯅꯨꯡꯁꯤꯅꯗꯤ ꯆꯤꯡꯂꯦꯟꯕꯨ ꯆꯠꯍꯟꯅꯤꯡꯉꯝꯗꯦ꯫ ꯃꯔꯝꯗꯤ ꯆꯤꯡꯂꯦꯟ ꯅꯥꯕ ꯄꯨꯔꯥ ꯐꯠꯇꯕꯅ꯫ ꯆꯤꯡꯂꯦꯟ, "ꯏꯃꯥ, ꯆꯥꯛ ꯂꯣꯏꯗ꯭ꯔꯤꯕꯣ ꯍꯧꯖꯤꯛꯐꯥꯎ?" ꯅꯨꯡꯁꯤ, "ꯂꯣꯏꯔꯦ, ꯂꯣꯏꯔꯦ꯫ ꯀꯩꯅꯣ, ꯅꯪꯕꯨ ꯀꯣꯂꯦꯖ ꯆꯠꯇꯣꯏꯔꯣ? ꯅꯥꯕꯗꯣ ꯄꯨꯔꯥ ꯐꯔꯒ ꯆꯠꯄ ꯌꯥꯗ꯭ꯔꯣ ꯅꯪꯕꯣ?" ꯆꯤꯡꯂꯦꯟ, "ꯏꯃꯥ, ꯑꯩ ꯐꯔꯦ꯫ ꯀꯣꯂꯦꯖ ꯆꯠꯇꯕꯁꯨ ꯊꯥ ꯑꯃ ꯁꯨꯔꯦ꯫ ꯑꯗꯨꯅ ꯀꯣꯂꯦꯖ ꯆꯠꯂꯒꯦ ꯇꯧꯕꯅꯦ꯫" ꯅꯨꯡꯁꯤ, "ꯑꯗꯨꯕꯣꯕ, ꯐꯖꯅ ꯐꯔꯒ ꯆꯠꯄ ꯌꯥꯏꯗꯅ꯫" ꯆꯤꯡꯂꯦꯟ, "ꯌꯥꯔꯦ ꯏꯃꯥ, ꯆꯥꯛꯇꯨ ꯊꯤꯔꯝꯃꯣ꯫ ꯑꯩ ꯕꯦꯒ ꯂꯧꯊꯣꯛꯎꯈꯤꯒꯦ꯫" ꯑꯁꯣꯝꯗꯅ ꯁꯅꯥꯊꯣꯏ ꯃꯃꯥꯅ ꯀꯣꯂꯦꯖꯇ ꯊꯤꯜꯂꯝꯃꯤ꯫ ꯀꯣꯂꯦꯖꯇꯨꯒꯤ ꯁꯥꯇ꯭ꯔꯁꯤꯡꯗꯨ ꯁꯅꯥꯊꯣꯏꯗ ꯂꯣꯏꯅ ꯌꯦꯡꯂꯝꯃꯤ꯫ ꯊꯕ, "ꯍꯦꯂꯦꯟ, ꯀꯅꯥꯅꯣ ꯈꯪꯗꯤꯌꯦ, ꯅꯨꯄꯤ ꯑꯃ ꯂꯥꯛꯍꯧꯋꯤ꯫" ꯃꯁꯛꯁꯨ ꯌꯥꯝ ꯐꯖꯩꯅ ꯍꯥꯏꯅꯍꯧꯏ꯫ ꯌꯦꯡꯉꯨꯁꯤ ꯂꯥꯛꯑꯣ꯫" ꯍꯦꯂꯦꯟ, "ꯍꯣꯏ, ꯍꯣꯏ," ꯍꯥꯏꯔꯒ ꯃꯈꯣꯏ ꯑꯅꯤ ꯊꯣꯛꯂꯛꯏ꯫ ꯊꯕꯥ, "ꯀꯩꯅꯣ ꯁꯤꯗꯤ ꯎꯈꯤꯕꯒꯨꯝ ꯇꯧꯈ꯭ꯔꯦꯗ꯫" ꯍꯦꯂꯦꯟ, "ꯑꯁꯤꯕꯨ ꯀꯅꯥꯅꯣ? ꯎꯈꯤꯕꯒꯨꯝꯗꯤ ꯇꯧꯔꯦ꯫" ꯇꯟꯖꯥꯗꯨꯗ ꯆꯤꯡꯂꯦꯟ ꯑꯣꯏꯅ ꯂꯥꯛꯏ꯫ ꯇꯝꯐꯥꯅꯗꯤ ꯈꯪꯉꯤ ꯁꯅꯥꯊꯣꯏꯕꯨ꯫ ꯇꯝꯐꯥ, "ꯁꯅꯥꯊꯣꯏ, ꯌꯥꯝ ꯐꯖꯊꯣꯛꯑꯦ꯫ ꯑꯗꯣ ꯅꯪ ꯈꯣꯡꯗꯤ ꯀꯩꯁꯨ ꯇꯧꯗ꯭ꯔꯦꯀꯣ?" ꯁꯅꯥꯊꯣꯏ, "ꯍꯣꯏ, ꯀꯩꯁꯨ ꯇꯧꯗ꯭ꯔꯦ꯫" ꯆꯤꯡꯂꯦꯟ ꯁꯅꯥꯊꯣꯏꯗ ꯃꯤꯠꯐꯝ ꯍꯣꯡꯗꯅ ꯌꯦꯡꯂꯝꯃꯤ꯫ ꯇꯝꯐꯥ, "ꯇꯥꯃꯣ, ꯑꯩꯈꯣꯏ ꯑꯅꯤ ꯆꯪꯂꯝꯃꯒꯦ꯫" ꯊꯕꯥ, "ꯑꯁꯤꯗꯤ ꯁꯅꯥꯊꯣꯏ ꯃꯥꯟꯈ꯭ꯔꯦꯗ꯫ ꯍꯦꯂꯦꯟ, ꯑꯁꯤꯗꯤ ꯁꯅꯥꯊꯣꯏ ꯃꯥꯜꯂꯤꯗ꯫" ꯍꯦꯂꯦꯟ, "ꯑꯁꯤꯕꯨ ꯁꯅꯥꯊꯣꯏ?" ꯁꯅꯥꯊꯣꯏ ꯇꯟꯖꯥꯗꯨꯗ ꯍꯦꯂꯦꯟꯅ ꯀꯧꯔꯛꯏ꯫ "ꯍꯦꯂꯦꯟ, ꯅꯨꯡꯉꯥꯏꯔꯤꯕꯣ?" ꯍꯦꯂꯦꯟ ꯉꯛꯄꯅ ꯈꯝ ꯊꯦꯡꯂꯝꯃꯤ꯫ ꯑꯗꯨꯒ ꯍꯥꯏꯔꯛꯏ, "ꯅꯨꯡꯉꯥꯏꯔꯤ꯫" ꯁꯅꯥꯊꯣꯏ, ꯇꯝꯐꯥ ꯀ꯭ꯂꯥꯁ ꯆꯪꯈꯤ꯫ ꯍꯦꯂꯦꯟ, "ꯊꯕꯥ, ꯍꯧꯖꯤꯛꯀꯤꯗꯨꯕꯨ ꯁꯅꯥꯊꯣꯏ ꯑꯁꯦꯡꯕꯔꯣ? ꯊꯥꯗꯤ ꯊꯥꯖꯗꯦꯍꯦ꯫" ꯊꯕꯥ, "ꯑꯗꯨꯅꯦ ꯍꯥꯏꯁꯦ, ꯌꯥꯝ ꯑꯣꯜꯂꯦ꯫" ꯆꯤꯡꯂꯦꯟ ꯂꯥꯛꯄ ꯍꯦꯂꯦꯟꯅ ꯎꯔꯝꯃꯤ꯫ ꯍꯦꯂꯦꯟ ꯍꯔꯥꯎꯖꯔꯝꯃꯤ꯫ ꯍꯦꯂꯦꯟ, "ꯊꯕꯥ, ꯌꯦꯡꯉꯨꯅꯦ, ꯆꯤꯡꯂꯦꯟ ꯂꯥꯛꯑꯦ꯫" ꯊꯕꯥ, "ꯍꯣꯏꯅꯦ, ꯂꯥꯛꯑꯦꯅꯦ꯫ ꯑꯗꯣ ꯍꯦꯂꯦꯟ, ꯍꯔꯥꯎꯕ꯭ꯔꯥ?" ꯍꯦꯂꯦꯟ, "ꯀꯩꯅꯣ ꯊꯕꯥ, ꯍꯔꯥꯎꯗ꯭ꯔꯗꯤ ꯀꯩꯅꯣ?" ꯅꯤꯡꯊꯦꯝ ꯑꯃꯗꯤ ꯖꯦꯂꯤꯁꯁꯨ ꯂꯥꯛꯏ꯫ ꯖꯦꯂꯤꯁ, "ꯚꯥꯏ ꯅꯤꯡꯊꯦꯝ, ꯑꯥꯗ ꯂꯩꯔꯤꯁꯤꯕꯨ ꯚꯥꯏ ꯆꯤꯡꯂꯦꯟ ꯃꯥꯟꯈ꯭ꯔꯦꯗ꯫" ꯅꯤꯡꯊꯦꯝ, "ꯍꯣꯏ, ꯃꯥꯜꯂꯦ꯫ ꯂꯥꯛꯑꯣ, ꯆꯪꯉꯨꯁꯦ꯫" ꯃꯈꯣꯏ ꯑꯅꯤ ꯆꯤꯡꯂꯦꯟꯒꯤ ꯃꯅꯥꯛ ꯇꯝꯅ ꯆꯪꯂꯛꯏ꯫ ꯖꯦꯂꯤꯁ, "ꯚꯥꯏ, ꯅꯪꯗꯤ ꯀꯩꯗꯧꯕꯒꯤ ꯂꯥꯛꯏꯕ? ꯅꯠꯇꯦꯅꯦ, ꯉꯁꯤꯁꯤꯕꯨ ꯀꯔꯤ ꯅꯤꯡꯁꯤꯡꯗꯅ ꯂꯥꯛꯏꯅꯣꯕ? ꯏꯇꯩꯃꯗꯣ ꯃꯁꯛ ꯇꯥꯛꯑꯒꯦ ꯍꯥꯏꯔꯣ?" ꯆꯤꯡꯂꯦꯟ, "ꯍꯣꯏꯅꯦ ꯚꯥꯏ, ꯇꯥꯛꯄ ꯌꯥꯔꯦ ꯍꯥꯏꯗꯨꯅ ꯂꯥꯛꯏꯅꯤꯅꯦ꯫ ꯑꯗꯨꯗꯤ ꯚꯥꯏ, ꯆꯪꯉꯁꯤꯔꯥ?" ꯃꯈꯣꯏ ꯍꯦꯂꯦꯟ ꯍꯣꯏꯒꯤ ꯃꯅꯥꯛ ꯌꯧꯔꯛꯂꯝꯃꯤ꯫ ꯆꯤꯡꯂꯦꯟ ꯊꯑꯣꯏꯅ ꯍꯥꯏꯔꯛꯏ, "ꯚꯥꯏ, ꯉꯁꯤꯗꯤ ꯅꯇꯩꯃ ꯑꯣꯏꯒꯗꯕꯤꯗ ꯃꯁꯛ ꯁꯣꯏꯗꯅ ꯇꯥꯛꯑꯗꯕꯅꯤ" ꯍꯥꯏꯔꯒ ꯆꯪꯈꯤ꯫ ꯍꯦꯂꯦꯟ, "ꯊꯕꯥ, ꯆꯤꯡꯂꯦꯟꯅ ꯍꯧꯖꯤꯛ ꯍꯥꯏꯔꯤꯗꯣ ꯑꯩꯒꯤ ꯃꯥꯡꯗ ꯍꯥꯏꯒꯦꯅ ꯍꯥꯏꯕ ꯃꯥꯜꯂꯦ꯫" ꯊꯕꯥ, "ꯃꯥꯜꯂꯦ꯫ ꯑꯗꯣ ꯑꯩꯗꯤ ꯁꯅꯥꯊꯣꯏꯁꯦ ꯌꯥꯝ ꯃꯥꯜꯂꯤꯀꯣ꯫ ꯌꯦꯡꯉꯨꯅꯦ, ꯅꯍꯥꯟꯈꯩ ꯁꯅꯥꯊꯣꯏꯅ ꯂꯥꯛꯇꯕ ꯅꯨꯃꯤꯠꯇꯒꯤ ꯆꯤꯡꯂꯦꯟꯁꯨ ꯂꯥꯛꯈꯤꯗꯦ꯫ ꯑꯗꯨꯒ ꯉꯁꯤꯅ ꯁꯅꯥꯊꯣꯏꯅ ꯂꯥꯛꯄ ꯅꯨꯃꯤꯠꯇ ꯆꯤꯡꯂꯦꯟꯁꯨ ꯂꯥꯛꯏꯁꯤꯅꯤ꯫" ꯍꯦꯂꯦꯟ, "ꯑꯩꯗꯤ ꯊꯥꯗꯤ ꯊꯥꯖꯗꯦꯗ꯫ ꯐꯔꯦ, ꯀ꯭ꯂꯥꯁ ꯆꯪꯉꯁꯤ꯫" ꯇꯝꯐꯥ, "ꯁꯅꯥꯊꯣꯏ, ꯅꯪꯁꯦ ꯉꯁꯤꯗꯤ ꯌꯥꯝ ꯐꯖꯕ ꯋꯥꯅꯤ꯫" ꯆꯤꯡꯂꯦꯟꯁꯨ ꯁꯅꯥꯊꯣꯏꯕꯨ ꯅꯨꯡꯁꯤꯕ ꯑꯁꯨꯝ ꯑꯁꯨꯝ ꯍꯦꯟꯒꯠꯂꯝꯃꯤ꯫ ꯅꯤꯡꯊꯦꯝꯁꯨ ꯁꯅꯥꯊꯣꯏꯕꯨ ꯃꯤꯠ ꯀꯨꯞꯇꯈꯩ ꯌꯦꯡꯉꯤ꯫ ꯑꯗꯨꯒ ꯈꯜꯂꯤ, "ꯑꯩꯕꯨ ꯁꯅꯥꯊꯣꯏꯗ ꯗꯥꯏꯔꯦꯛ ꯍꯦꯛꯇ ꯍꯥꯏꯔꯁꯤꯔ ꯉꯁꯤꯗꯤ? ꯊꯃꯣꯏꯗ ꯐꯨꯝꯃꯒ ꯊꯝꯃꯛꯄꯁꯦ ꯀꯨꯏꯔꯕꯅꯤ꯫ ꯑꯗꯨꯕꯨ ꯉꯁꯤꯗꯤ ꯑꯩꯒꯤ ꯊꯃꯣꯏꯁꯦ ꯐꯨꯝꯗꯨꯅ ꯊꯝꯕ ꯉꯝꯃꯛꯇ꯭ꯔꯦ꯫ ꯉꯁꯤꯗꯤ ꯑꯩ ꯃꯉꯣꯟꯗ ꯁꯣꯏꯗꯅ ꯍꯥꯏꯔꯒꯦ꯫" ꯖꯦꯂꯤꯁ, "ꯚꯥꯏ ꯅꯤꯡꯊꯦꯝ, ꯀꯩꯗꯧꯔꯒꯦ ꯃꯪꯉꯤꯗꯨꯕꯣ?" "ꯚꯥꯏ ꯆꯤꯡꯂꯦꯟ, ꯍꯥꯏꯔꯣꯗꯅ꯫" "ꯉꯁꯤꯗꯤ ꯍꯥꯏꯗꯕ ꯁꯨꯡꯌꯥ ꯌꯥꯔꯣꯏꯀꯣ꯫" ꯆꯤꯡꯂꯦꯟ, "ꯍꯥꯏꯒꯦꯃꯤ ꯚꯥꯏ꯫ ꯑꯩꯅ ꯌꯥꯝ ꯆꯦꯛꯁꯤꯟꯅ ꯊꯝꯖꯔꯛꯄ, ꯑꯩꯅ ꯌꯥꯝ ꯄꯥꯝꯃꯨꯅ ꯊꯝꯖꯔꯛꯄ ꯃꯍꯥꯛꯇꯣ ꯉꯁꯤꯗꯤ ꯍꯥꯏꯔꯒꯦ꯫ ꯃꯍꯥꯛꯇꯨꯗꯤ ꯑꯇꯩ ꯀꯅꯥꯁꯨ ꯅꯠꯇꯦ, ꯁꯅꯥꯊꯣꯏꯅꯤ꯫" ꯅꯤꯡꯊꯦꯝ ꯈꯪꯍꯧꯗꯦ, ꯈꯣꯡꯗꯒꯤ ꯇꯣꯜ ꯐꯥꯎꯕ ꯇꯨ ꯆꯨꯡꯕ꯫ ꯑꯗꯨꯒ ꯁꯅꯥꯊꯣꯏꯗ ꯌꯦꯡꯖꯩ, ꯃꯄꯤ ꯏꯔꯥ ꯆꯦꯟꯅ꯫ "ꯃꯄꯣꯛꯁꯤꯒꯤꯗꯤ ꯊꯃꯣꯏꯅꯨꯡꯗ ꯑꯗꯨꯝ ꯃꯇꯝ ꯆꯨꯞꯄꯒꯤ ꯅꯪꯕꯨ ꯊꯝꯃꯒꯦ, ꯀꯅꯥꯁꯨ ꯈꯪꯍꯟꯗꯅ꯫" ꯖꯦꯂꯤꯁ, "ꯁꯅꯥꯊꯣꯏ ꯑꯣꯏꯔꯦ꯫ ꯑꯩꯅ ꯈꯜꯂꯤꯅꯦ ꯅꯪꯁꯦ ꯁꯅꯥꯊꯣꯏꯗ ꯍꯨꯔꯥꯜꯂꯒ ꯌꯦꯡꯉꯦꯅ꯫" ꯆꯤꯡꯂꯦꯟ, "ꯌꯥꯔꯦꯀꯣ ꯚꯥꯏ, ꯑꯩꯅ ꯍꯥꯏꯕꯗꯒꯤ ꯈꯪꯉꯒ꯫" "ꯚꯥꯏ ꯅꯤꯡꯊꯦꯝ, ꯅꯪꯗꯤ ꯀꯩꯗꯧꯔꯒꯦ?" ꯅꯤꯡꯊꯦꯝ, "ꯀꯩꯁꯨ ꯇꯧꯗꯦꯗ꯫" ꯑꯁꯨꯝꯅ ꯀꯣꯂꯦꯖ ꯃꯇꯝ ꯂꯣꯏꯔꯝꯃꯤ, ꯑꯗꯨꯒ ꯊꯣꯛꯅꯔꯛꯏ꯫ ꯆꯤꯡꯂꯦꯟ ꯁꯅꯥꯊꯣꯏꯒꯤ ꯃꯅꯥꯛꯇ ꯆꯪꯂꯛꯏ꯫ ꯆꯤꯡꯂꯦꯟ, "ꯁꯅꯥꯊꯣꯏ, ꯑꯩꯒꯤ ꯄꯥꯎꯈꯨꯝꯗꯨ ꯄꯤꯕ ꯌꯥꯗ꯭ꯔꯤꯕ?" ꯁꯅꯥꯊꯣꯏ ꯀꯩꯁꯨ ꯈꯨꯝꯗꯦ꯫ ꯇꯝꯐꯥ, "ꯁꯅꯥꯊꯣꯏ, ꯀꯣꯛ ꯍꯥꯏꯈ꯭ꯔꯁꯦ꯫ ꯍꯣꯔꯦꯟ ꯏꯕꯨꯡꯒꯤ ꯃꯪ ꯅꯨꯡꯉꯥꯏꯅꯕ꯫" ꯍꯦꯂꯦꯟ, ꯊꯕꯥ ꯇꯥꯔꯝꯃꯤ ꯃꯣꯏꯒꯤ ꯋꯥꯔꯤꯗꯨ꯫ ꯊꯕꯥ, "ꯑꯩꯅ ꯍꯥꯏꯗ꯭ꯔꯥ, ꯁꯅꯥꯊꯣꯏ ꯁꯣꯏꯗꯅ ꯑꯣꯏꯔꯝꯅꯤꯅ?" ꯍꯦꯂꯦꯟ, "ꯑꯗꯨꯅꯦ ꯑꯩꯅ ꯌꯥꯝ ꯉꯛꯏꯁꯦ꯫" ꯍꯦꯂꯦꯟ ꯁꯅꯥꯊꯣꯏꯗ ꯍꯥꯟꯅ ꯌꯦꯡꯊꯤꯔꯤꯉꯩ ꯑꯃꯨꯛꯀ ꯍꯦꯟꯅ ꯌꯦꯡꯊꯤꯔꯝꯃꯤ꯫